ꯁꯠꯇꯤꯁꯒꯔꯒꯤ ꯁꯨꯛꯅꯥꯗ ꯅꯛꯁꯜꯅ IED ꯄꯣꯈꯥꯏꯍꯜꯂꯛꯄꯗ CRPFꯀꯤ ꯀꯣꯕ꯭ꯔꯥ ꯑꯣꯐꯤꯁꯥꯔ ꯁꯤꯔꯦ, ꯀꯃꯥꯟꯗꯣ ꯃꯥꯄꯟ ꯁꯣꯛꯂꯦ꯫ ꯉꯔꯥꯡ ꯅꯨꯃꯤꯗꯥꯡ ꯁꯠꯇꯤꯁꯒꯔꯒꯤ ꯁꯨꯛꯅꯥ ꯗꯤꯁꯇ꯭ꯔꯤꯛꯇ ꯃꯥꯑꯣꯏꯁꯤꯡꯅ IED ꯑꯃ ꯄꯣꯈꯥꯏꯍꯜꯂꯛꯄꯗ CRPFꯀꯤ ꯖꯪꯒꯜ ꯋꯥꯔꯐꯦꯌꯔ ꯌꯨꯅꯤꯠ ꯀꯣꯕ꯭ꯔꯥꯒꯤ ꯑꯣꯐꯤꯁꯥꯔ ꯑꯃ ꯁꯤꯔꯦ, ꯑꯗꯨꯒ ꯑꯇꯣꯞꯄ ꯀꯃꯥꯟꯗꯣ ꯃꯥꯄꯟ ꯁꯣꯛꯂꯦ ꯍꯥꯏꯅ ꯁꯦꯀ꯭ꯌꯨꯔꯤꯇꯤ ꯑꯣꯐꯤꯁꯤꯌꯦꯜꯁꯤꯡꯅ ꯐꯣꯡꯗꯣꯛꯈ꯭ꯔꯦ꯫ ꯉꯔꯥꯡ ꯅꯨꯃꯤꯗꯥꯡ ꯄꯨꯡ 9 ꯂꯣꯝ ꯇꯥꯕꯗ ꯁꯨꯛꯅꯥ ꯗꯤꯁꯇ꯭ꯔꯤꯛꯀꯤ ꯃꯅꯨꯡ ꯆꯟꯕ ꯆꯤꯟꯇꯜꯅꯔ ꯐꯣꯔꯦꯁꯇ IED ꯄꯣꯈꯥꯏꯕꯒꯤ ꯊꯧꯗꯣꯛ ꯑꯗꯨ ꯊꯣꯛꯈꯤꯕꯅꯤ ꯑꯃꯗꯤ ꯃꯗꯨꯗ ꯁꯣꯛꯈꯤꯕ ꯄꯥꯔꯁꯣꯅꯦꯜꯁꯤꯡ ꯑꯗꯨ ꯑꯍꯤꯡ ꯅꯣꯡꯌꯥꯏꯗ IAFꯀꯤ ꯍꯦꯂꯤꯀꯣꯞꯇꯔ ꯑꯃꯅ ꯃꯐꯝ ꯑꯗꯨꯗꯒꯤ ꯄꯨꯔꯛꯈꯤ꯫ ꯉꯁꯤ ꯑꯉꯟꯕ ꯑꯌꯨꯛꯇ ꯑꯦꯁꯤꯁꯇꯦꯟꯠ ꯀꯃꯥꯟꯗꯦꯟꯠ ꯅꯤꯇꯤꯟ P ꯚꯥꯂꯦꯔꯥꯎ, ꯆꯍꯤꯅ 33, ꯃꯍꯥꯛꯀꯤ ꯑꯁꯣꯛꯄ ꯑꯗꯨꯅ ꯃꯔꯝ ꯑꯣꯏꯔꯒ ꯂꯩꯈꯤꯗ꯭ꯔꯦ꯫ ꯊꯧꯗꯣꯛ ꯑꯗꯨꯗ team leader, second in command rank officer Dinesh Kumar Singh ꯌꯥꯎꯅ ꯀꯃꯥꯟꯗꯣ ꯃꯥꯄꯟ ꯁꯣꯛꯈꯤ꯫ ꯔꯥꯏꯄꯨꯔꯗ ꯂꯩꯕ ꯍꯣꯁꯄꯤꯇꯥꯜ ꯑꯃꯗ ꯀꯃꯥꯟꯗꯣ ꯇꯔꯦꯠ ꯂꯥꯏꯀꯠꯅꯔꯤ, ꯑꯗꯨꯒ ꯑꯅꯤ ꯑꯃꯗꯤ ꯁꯥꯎꯊ ꯕꯥꯁꯇꯔ ꯑꯦꯔꯤꯌꯥꯒꯤ ꯃꯅꯨꯡ ꯆꯟꯕ ꯆꯤꯟꯇꯜꯅꯔꯗ ꯂꯩꯕ ꯌꯨꯅꯤꯠ ꯍꯣꯁꯄꯤꯇꯥꯜ ꯑꯃꯗ ꯃꯦꯗꯤꯀꯦꯜ ꯀꯦꯌꯔ ꯄꯤꯔꯤ꯫ ꯁꯨꯛꯅꯥ ꯗꯤꯁꯇ꯭ꯔꯤꯛ ꯑꯁꯤ ꯔꯥꯏꯄꯨꯔꯗꯒꯤ ꯀꯤꯂꯣꯃꯤꯇꯔ 400 ꯔꯣꯝ ꯆꯠꯂꯒ ꯂꯩꯕ ꯃꯐꯝ ꯑꯃꯅꯤ꯫ ꯁꯣꯛꯂꯕ ꯇ꯭ꯔꯨꯞꯁꯤꯡ ꯑꯗꯨ Commando Battalion for Resolute Action ꯀꯣꯕ꯭ꯔꯥꯒꯤ 206ꯁꯨꯕ ꯕꯥꯇꯥꯂꯤꯌꯟꯒꯤꯅꯤ꯫ ꯀꯣꯕ꯭ꯔꯥ ꯑꯃꯁꯨꯡ ꯂꯣꯀꯦꯜ ꯄꯨꯂꯤꯁꯀꯤ ꯖꯣꯏꯟꯠ ꯇꯤꯝ ꯑꯃ ꯃꯐꯝ ꯑꯗꯨꯗ ꯆꯪꯁꯤꯜꯂꯨꯕꯗ ꯄꯣꯈꯥꯏꯕꯒꯤ ꯊꯧꯗꯣꯛ ꯑꯗꯨ ꯊꯣꯛꯈꯤꯕꯅꯤ ꯍꯥꯏꯅ ꯑꯣꯐꯤꯁꯤꯌꯦꯜꯁꯤꯡ ꯑꯗꯨꯅ ꯍꯥꯏꯈꯤ꯫ ꯌꯨꯅꯤꯌꯟ ꯍꯣꯝ ꯃꯤꯅꯤꯁꯇ꯭ꯔꯤꯅ ꯍꯟꯗꯛꯇ ꯑꯦꯄ꯭ꯔꯨꯚꯦꯜ ꯄꯤꯔꯛꯄꯗꯒꯤ ꯁꯠꯇꯤꯁꯒꯔꯗ CRPFꯀꯤ ꯑꯍꯦꯟꯕ ꯕꯥꯇꯥꯂꯤꯌꯟ ꯃꯉꯥ ꯑꯃꯁꯨ ꯑꯦꯟꯇꯤ ꯃꯥꯑꯣꯏꯁ ꯗ꯭ꯌꯨꯇꯤꯒꯤꯗꯃꯛ ꯊꯥꯖꯤꯜꯂꯕ ꯌꯥꯏ꯫ ꯗꯤꯜꯂꯤꯗꯒꯤ ꯑꯌꯨꯛꯇ ꯐ꯭ꯂꯥꯏꯠꯇ ꯔꯥꯏꯄꯨꯔ ꯌꯧꯔꯛꯈꯤꯕ CRPFꯀꯤ ꯗꯤꯔꯦꯛꯇꯔ ꯖꯦꯅꯔꯦꯜ AP ꯃꯍꯦꯁ꯭ꯋꯔꯤꯅ ꯔꯥꯏꯄꯨꯔꯗ ꯂꯩꯕ ꯐꯣꯔꯁ ꯑꯁꯤꯒꯤ ꯀꯦꯝꯄꯁꯇ ꯂꯩꯈꯤꯗ꯭ꯔꯕ ꯑꯣꯐꯤꯁꯥꯔ ꯑꯗꯨꯒꯤ ꯃꯐꯝꯗ ꯏꯀꯥꯏ ꯈꯨꯝꯅꯕ ꯎꯠꯈꯤ꯫ ꯂꯩꯈꯤꯗ꯭ꯔꯕꯒꯤ ꯏꯃꯨꯡ ꯃꯅꯨꯡꯒꯤ ꯑꯋꯥꯕꯗ CRPFꯅ ꯂꯦꯞꯂꯤ, ꯃꯍꯥꯛꯅ ꯄꯨꯟꯁꯤ ꯀꯠꯊꯣꯛꯂꯝꯕ ꯑꯗꯨ ꯂꯦꯝꯅ ꯃꯥꯡꯂꯣꯏ, ꯑꯩꯈꯣꯏꯅ ꯂꯦꯞꯄ ꯂꯩꯇꯅ ꯃꯤꯁꯟ ꯆꯠꯊꯒꯅꯤ ꯑꯃꯗꯤ ꯃꯈꯣꯏꯒꯤ ꯀꯥ ꯍꯦꯟꯕ ꯊꯧꯗꯣꯛ ꯑꯗꯨꯒꯤ ꯃꯥꯌꯣꯛꯇ ꯃꯥꯏ ꯄꯥꯛꯅ ꯊꯕꯛ ꯂꯧꯈꯠꯀꯅꯤ ꯍꯥꯏꯅ ꯃꯍꯥꯛꯅ ꯇ꯭ꯋꯤꯇꯔꯗ ꯊꯥꯒꯠꯂꯛꯄ ꯋꯥꯔꯣꯜ ꯑꯃꯗ ꯍꯥꯏꯈꯤ꯫ ꯚꯥꯂꯦꯔꯥ ꯑꯁꯤ ꯃꯍꯥꯔꯥꯁꯇ꯭ꯔꯒꯤ ꯅꯥꯁꯤꯛꯇꯒꯤꯅꯤ꯫ ꯃꯍꯥꯛ ꯇꯣꯉꯥꯟ ꯇꯣꯉꯥꯟꯕ ꯀꯣꯝꯕꯦꯠ ꯀꯝꯄꯤꯇꯤꯁꯟ ꯀꯌꯥꯗ ꯁꯔꯨꯛ ꯌꯥꯈ꯭ꯔꯦ ꯍꯥꯏꯅ ꯐꯣꯔꯁ ꯑꯁꯤꯒꯤ ꯁꯦꯅꯤꯌꯔ ꯑꯣꯐꯤꯁꯥꯔ ꯑꯃꯅ ꯍꯥꯏꯈꯤ꯫ ꯃꯍꯥꯛ ꯏꯪ 2010ꯗ CRPFꯇ ꯆꯪꯈꯤ ꯑꯃꯗꯤ ꯃꯃꯥꯡ ꯆꯍꯤꯗ ꯀꯣꯕ꯭ꯔꯥꯗ ꯂꯥꯛꯈꯤꯕꯅꯤ꯫ ꯃꯍꯥꯛꯅ ꯂꯩꯈꯤꯗꯕꯗ ꯃꯍꯥꯛꯀꯤ ꯂꯣꯏꯅꯕꯤ ꯑꯃꯁꯨꯡ ꯆꯍꯤ 6 ꯁꯨꯔꯕꯤ ꯃꯆꯥꯅꯨꯄꯤ ꯑꯃ ꯂꯩꯍꯧꯔꯤ꯫ ꯃꯍꯥꯛꯀꯤ ꯊꯋꯥꯏ ꯌꯥꯎꯗ꯭ꯔꯕ ꯍꯛꯆꯥꯡ ꯑꯗꯨ ꯉꯁꯤ ꯅꯨꯃꯤꯗꯥꯡꯋꯥꯏꯔꯝ ꯅꯥꯁꯤꯛꯇ ꯄꯨꯔꯕ ꯌꯥꯏ ꯍꯥꯏꯅ CRPFꯀꯤ ꯋꯥꯉꯥꯡꯂꯣꯏ ꯑꯃꯅ ꯍꯥꯏꯈꯤ꯫ ꯀꯣꯕ꯭ꯔꯥ ꯑꯁꯤ ꯏꯪ 2009ꯗ CRPFꯅ ꯑꯦꯟꯇꯤ ꯅꯛꯁꯥꯜ ꯑꯣꯄꯔꯦꯁꯟꯒꯤꯗꯃꯛ ꯑꯃꯁꯨꯡ ꯑꯋꯥꯡ ꯅꯣꯡꯄꯣꯛꯇ ꯏꯟꯁꯔꯖꯦꯟꯠꯁꯤꯡ ꯊꯦꯡꯅꯅꯕ Special Guerrilla Combat Commando Unit ꯑꯣꯏꯅ ꯁꯦꯝꯈꯤꯕꯅꯤ꯫ ꯑꯗꯨꯒ ꯑꯇꯣꯞꯄ ꯄꯥꯎ ꯑꯃꯅ, ꯏꯔꯥꯅꯤꯌꯥꯟ ꯁꯥꯏꯟꯇꯤꯁ ꯍꯥꯠꯄꯒ ꯃꯔꯤ ꯂꯩꯅꯅ ꯏꯖꯔꯦꯜꯒꯤ ꯍꯥꯏꯐꯥ ꯁꯤꯇꯤꯗ ꯂꯥꯟꯗꯥꯅꯕ ꯏꯔꯥꯅꯤꯌꯥꯟ ꯁꯔꯀꯥꯔꯗ ꯇꯛꯁꯤꯟꯈ꯭ꯔꯦ꯫ ꯏꯔꯥꯟꯒꯤ ꯈ꯭ꯋꯥꯏꯗꯒꯤ ꯁꯦꯅꯤꯌꯔ ꯑꯣꯏꯔꯕ ꯅ꯭ꯌꯨꯀ꯭ꯂꯤꯌꯔ ꯁꯥꯏꯟꯇꯤꯁ ꯃꯣꯁꯦꯟ ꯐꯈ꯭ꯔꯤꯖꯥꯗꯦ ꯍꯥꯠꯇꯣꯛꯈꯤꯕ ꯑꯗꯨ ꯏꯖꯔꯦꯜꯅ ꯇꯧꯕꯅꯤ ꯍꯥꯏꯅ ꯂꯩꯕꯥꯛ ꯑꯁꯤꯒꯤ ꯄ꯭ꯔꯁꯤꯗꯦꯟꯠ ꯍꯁꯟ ꯔꯧꯍꯥꯅꯤꯅ ꯆꯥꯔꯖ ꯇꯧꯈ꯭ꯔꯕ ꯃꯇꯨꯡꯗ, ꯍꯦꯗꯂꯥꯏꯟ ꯄꯥꯎꯆꯦ ꯀꯥꯏꯍꯥꯟꯅ ꯏꯖꯔꯦꯜꯒꯤ ꯍꯥꯏꯐꯥ ꯍꯤꯊꯥꯡꯐꯝ ꯁꯍꯔꯗ ꯂꯥꯟꯗꯥꯒꯗꯕꯅꯤ ꯍꯥꯏꯅ ꯗꯥꯕꯤ ꯇꯧꯈ꯭ꯔꯦ꯫ ꯏꯔꯥꯟꯒꯤ ꯃꯥꯌꯣꯛꯇ ꯆꯠꯊꯔꯛꯄ ꯑꯣꯄꯔꯦꯁꯟꯁꯤꯡꯗ ꯑꯀꯟꯕ ꯃꯑꯣꯡꯗ ꯈꯨꯠ ꯍꯟꯒꯗꯕꯅꯤ ꯍꯥꯏꯕ ꯋꯥꯐꯝ ꯐꯣꯡꯗꯣꯛꯇꯨꯅ ꯂꯥꯛꯈꯤꯕ ꯄꯥꯎꯆꯦ ꯑꯁꯤꯅ ꯍꯟꯗꯛꯇꯤ ꯈꯔ ꯍꯛꯆꯤꯟꯕ ꯃꯑꯣꯡꯗ ꯍꯥꯏꯐꯥ ꯁꯤꯇꯤꯗ ꯂꯩꯕ ꯐꯦꯁꯤꯂꯤꯇꯤꯁꯤꯡ ꯃꯥꯡ ꯇꯥꯛꯍꯟꯒꯗꯕ ꯑꯃꯁꯨꯡ ꯄꯥꯛꯇꯛꯅꯅ ꯃꯤ ꯁꯤꯍꯟꯒꯗꯕ ꯃꯑꯣꯡꯗ ꯑꯦꯇꯦꯛ ꯇꯧꯒꯗꯕꯅꯤ ꯍꯥꯏꯅ ꯍꯧꯗꯣꯛꯈꯤ꯫ ꯆꯍꯤ 10ꯒꯤ ꯃꯃꯥꯡꯗꯁꯨ ꯏꯔꯥꯟꯒꯤ ꯅ꯭ꯌꯨꯀ꯭ꯂꯤꯌꯔ ꯁꯥꯏꯟꯇꯤꯁ ꯑꯃ ꯍꯥꯠꯇꯣꯛꯈꯤ ꯍꯥꯏꯅ ꯆꯤꯡꯅꯔꯤꯕ ꯏꯖꯔꯦꯜꯅ ꯍꯟꯗꯛꯀꯤ ꯊꯧꯗꯣꯛ ꯑꯁꯤꯒꯤ ꯃꯇꯥꯡꯗ ꯋꯥꯐꯝ ꯑꯃꯠꯇ ꯐꯣꯡꯗꯣꯛꯇ꯭ꯔꯤ꯫ ꯏꯔꯥꯟꯒꯤ ꯃꯥꯏꯀꯩꯗꯒꯤꯗꯤ ꯃꯥꯏꯀꯩ ꯀꯌꯥꯅ ꯑꯦꯇꯦꯛ ꯑꯗꯨ ꯏꯖꯔꯦꯜꯅ ꯇꯧꯕꯅꯤ ꯍꯥꯏꯅ ꯆꯥꯔꯖ ꯇꯧꯔꯤ꯫ ꯃꯁꯤꯅ ꯃꯔꯝ ꯑꯣꯏꯗꯨꯅ ꯄꯥꯔꯁꯤꯌꯥꯟ ꯒꯜꯐ ꯑꯃꯁꯨꯡ ꯋꯥꯡꯃꯗ ꯂꯩꯔꯤꯕ ꯌꯨꯅꯥꯏꯇꯦꯗ ꯁ꯭ꯇꯦꯠꯁꯀꯤ ꯂꯥꯟꯃꯤꯁꯤꯡ ꯌꯥꯎꯅ ꯒꯜꯐ ꯂꯝꯗꯝꯗ ꯅꯧꯍꯧꯅꯅ ꯇꯦꯟꯁꯟ ꯋꯥꯡꯈꯠꯂꯛꯀꯅꯤ ꯍꯥꯏꯅ ꯊꯥꯖꯔꯤ꯫ ꯁꯤꯔꯤꯌꯥꯗ ꯑꯣꯄꯔꯦꯠ ꯇꯧꯕ ꯏꯔꯥꯟꯒꯤ ꯏꯚꯣꯂꯨꯁꯅꯔꯤ ꯒꯥꯔꯗꯀꯤ ꯂꯥꯟꯃꯤꯁꯤꯡꯗ ꯏꯖꯔꯦꯜꯅ ꯑꯦꯌꯔ ꯁ꯭ꯇ꯭ꯔꯥꯏꯛ ꯇꯧꯗꯨꯅ ꯂꯥꯟꯃꯤ ꯀꯌꯥ ꯍꯥꯠꯄꯒꯤ ꯃꯥꯌꯣꯛꯇ ꯏꯔꯥꯟꯅ ꯎꯠꯈꯤꯕ ꯃꯇꯧ ꯑꯗꯨꯅ ꯏꯖꯔꯦꯜꯒꯤ ꯊꯧꯁꯤꯜ ꯊꯤꯡꯕ ꯉꯝꯗ꯭ꯔꯤ꯫ ꯍꯥꯏꯐꯥ ꯁꯤꯇꯤꯗ ꯑꯦꯇꯦꯛ ꯇꯧꯕ ꯑꯃꯁꯨꯡ ꯃꯤ ꯄꯥꯛꯇꯛꯅꯅ ꯍꯥꯠꯇꯣꯛꯄ ꯇꯥꯔꯕꯗꯤ ꯃꯗꯨꯅ ꯊꯤꯡꯕ ꯉꯝꯒꯅꯤ꯫ ꯃꯔꯝꯗꯤ ꯌꯨꯅꯥꯏꯇꯦꯗ ꯁ꯭ꯇꯦꯠꯁ ꯑꯃꯁꯨꯡ ꯏꯖꯔꯦꯂꯤ ꯔꯦꯖꯤꯝ ꯑꯃꯗꯤ ꯃꯈꯣꯏꯒꯤ ꯑꯦꯖꯦꯟꯠꯁꯤꯡꯁꯤ ꯃꯤꯂꯤꯇꯔꯤ ꯊꯥꯛꯇ ꯈꯨꯠ ꯊꯣꯛꯅꯕ ꯄꯥꯝꯕ ꯅꯠꯇꯦ꯫ ꯆꯍꯤꯁꯤꯒꯤ ꯖꯅꯋꯥꯔꯤ ꯊꯥꯗ ꯏꯔꯥꯟꯒꯤ ꯇꯣꯞ ꯖꯦꯅꯔꯦꯜ ꯑꯃ ꯍꯥꯠꯇꯣꯛꯄꯒꯤ ꯊꯧꯗꯣꯛ ꯃꯇꯨꯡꯗ ꯏꯔꯥꯟꯅ ꯏꯔꯥꯛꯇ ꯂꯩꯕ ꯑꯃꯦꯔꯤꯀꯥꯟ ꯂꯥꯟꯃꯤꯁꯤꯡꯒꯤ ꯃꯊꯛꯇ ꯕꯦꯂꯤꯁꯇꯤꯛ ꯃꯤꯁꯥꯏꯜ ꯑꯦꯇꯦꯛ ꯇꯧꯈꯤꯕ ꯑꯗꯨꯗꯒꯤ ꯌꯥꯝꯅ ꯁꯥꯊꯤꯕ ꯃꯑꯣꯡꯗ ꯍꯥꯏꯐꯥ ꯑꯦꯇꯦꯛ ꯇꯧꯒꯗꯕꯅꯤ ꯍꯥꯏꯅ ꯏꯔꯥꯟꯒꯤ ꯑꯦꯅꯥꯂꯤꯁ ꯁꯥꯗꯣꯂꯥ ꯖꯥꯔꯩꯅ ꯀꯥꯏꯍꯥꯟ ꯄꯥꯎꯆꯦꯗ ꯏꯈꯤ꯫ ꯃꯦꯗꯤꯇꯔꯦꯅꯤꯌꯥꯟ ꯁꯃꯨꯗ꯭ꯔ ꯃꯄꯥꯟꯗ ꯂꯩꯕ ꯍꯥꯏꯐꯥ ꯁꯤꯇꯤ ꯑꯁꯤ ꯃꯃꯥꯡꯗꯁꯨ ꯏꯔꯥꯟ ꯑꯃꯁꯨꯡ ꯃꯈꯣꯏꯒꯤ ꯇꯣꯞ ꯄ꯭ꯔꯣꯛꯁꯤ ꯐꯣꯔꯁꯁꯤꯡꯒꯤ ꯃꯔꯛꯇ ꯑꯃ ꯑꯣꯏꯔꯤꯕ ꯂꯦꯕꯥꯅꯟꯗ ꯕꯦꯁ ꯇꯧꯕ ꯍꯦꯖꯕꯣꯂꯥꯅ ꯑꯦꯇꯦꯛ ꯇꯧꯒꯅꯤ ꯍꯥꯏꯅ ꯊ꯭ꯔꯦꯠ ꯀꯌꯥ ꯇꯧꯈꯤ꯫ ꯍꯧꯈꯤꯕ ꯑꯥꯒꯁ ꯊꯥꯗ ꯂꯦꯕꯥꯅꯟꯒꯤ ꯀꯣꯅꯨꯡ ꯕꯩꯔꯨꯠꯀꯤ ꯍꯤꯊꯥꯡꯐꯝ ꯑꯃꯗ ꯄꯩꯔꯒ ꯊꯝꯕ ꯑꯦꯃꯣꯅꯤꯌꯝ ꯅꯥꯏꯇ꯭ꯔꯦꯠ ꯄꯣꯈꯥꯏꯗꯨꯅ ꯃꯤ 193 ꯁꯤꯈꯤꯕ ꯑꯗꯨꯒ ꯃꯥꯟꯅꯕ ꯃꯑꯣꯡꯗ ꯍꯥꯏꯐꯥꯗ ꯑꯦꯃꯣꯅꯤꯌꯝ ꯅꯥꯏꯇ꯭ꯔꯦꯠ ꯄꯩꯔꯒ ꯊꯝꯂꯤꯕ ꯃꯐꯝꯗ ꯑꯦꯇꯦꯛ ꯇꯧꯒꯗꯕꯅꯤ ꯍꯥꯏꯅ ꯏꯀꯨꯏ ꯀꯨꯏꯗꯅ ꯍꯦꯖꯕꯣꯂꯥꯒꯤ ꯂꯤꯗꯔ ꯍꯁꯟ ꯅꯖꯔꯥꯂꯥꯅꯁꯨ ꯍꯧꯗꯣꯛꯈꯤ꯫ ꯀꯥꯏꯍꯥꯟ ꯍꯥꯏꯔꯤꯕ ꯑꯁꯤ ꯏꯔꯥꯟꯗ ꯀꯣꯄꯤ ꯌꯥꯝꯅ ꯆꯠꯇꯕ ꯄꯥꯎꯆꯦ ꯑꯃꯅꯤ, ꯑꯗꯨꯕꯨ ꯃꯁꯤꯒꯤ ꯑꯦꯗꯤꯇꯔ ꯏꯟ ꯆꯤꯐ ꯍꯨꯁꯦꯟ ꯁꯥꯔꯤꯌꯥꯠꯃꯥꯗꯥꯔꯤ ꯑꯁꯤ ꯏꯔꯥꯟꯒꯤ ꯁꯨꯄ꯭ꯔꯤꯝ ꯂꯤꯗꯔ ꯑꯌꯥꯇꯣꯂꯥ ꯑꯂꯤ ꯈꯥꯃꯦꯅꯩꯅ ꯑꯄꯣꯏꯟꯠ ꯇꯧꯕꯅꯤ ꯑꯃꯁꯨꯡ ꯃꯍꯥꯛꯀꯤ ꯃꯃꯥꯡꯗ ꯂꯤꯗꯔ ꯑꯁꯤꯒꯤ ꯑꯦꯗꯚꯥꯏꯖꯔ ꯑꯣꯏꯈꯤ꯫ ꯃꯁꯤꯅ ꯃꯔꯝ ꯑꯣꯏꯗꯨꯅ ꯀꯥꯏꯍꯥꯟꯗ ꯏꯔꯛꯂꯤꯕ ꯋꯥꯐꯝ ꯑꯁꯤ ꯁꯤꯌꯥ ꯃꯨꯁꯂꯤꯝ ꯔꯨꯂꯔꯁꯤꯡꯒꯤ ꯋꯥꯈꯜꯂꯣꯟꯅꯤ ꯍꯥꯏꯅ ꯂꯧꯕꯁꯨ ꯌꯥꯔꯤ꯫ ꯐꯈ꯭ꯔꯤꯖꯥꯗꯦꯕꯨ ꯒꯟꯃꯦꯟꯁꯤꯡꯅ ꯑꯦꯇꯦꯛ ꯇꯧꯗꯨꯅ ꯍꯥꯠꯇꯣꯛꯄꯒꯤ ꯊꯧꯗꯣꯛ ꯊꯣꯛꯈ꯭ꯔꯕ ꯃꯇꯨꯡꯗ ꯏꯔꯥꯟꯒꯤ ꯄꯥꯔꯂꯥꯃꯦꯟꯠꯅ ꯉꯁꯤ ꯑꯊꯨꯞꯄ ꯃꯤꯐꯝ ꯑꯃ ꯄꯥꯡꯊꯣꯛꯈꯤ꯫ ꯃꯇꯨꯡꯗ ꯄꯥꯔꯂꯥꯃꯦꯟꯠꯀꯤ ꯁ꯭ꯄꯤꯀꯔ ꯃꯣꯍꯝꯃꯗ ꯕꯥꯀꯔ ꯒꯥꯂꯤꯕꯥꯠꯅ ꯃꯤꯍꯥꯠꯄꯒꯤ ꯊꯕꯛ ꯆꯠꯊꯅꯕꯒꯤꯗꯃꯛ ꯏꯔꯥꯟꯒꯤ ꯌꯦꯛꯅꯕꯁꯤꯡ ꯅꯤꯡꯉꯝꯗꯕ ꯄꯣꯛꯍꯟꯒꯗꯕꯅꯤ ꯍꯥꯏꯅ ꯐꯣꯡꯗꯣꯛꯈꯤ꯫ ꯑꯗꯨꯒ ꯑꯇꯣꯞꯄ ꯄꯥꯎ ꯑꯃꯅ, ꯀꯣꯚꯤꯗ ꯚꯦꯛꯁꯤꯟ ꯇ꯭ꯔꯥꯌꯦꯜꯗ ꯑꯣꯟꯅ ꯇꯩꯅꯕ ꯐꯜ ꯐꯪꯂꯛꯄꯒꯤ ꯃꯇꯥꯡꯗ DCGI ꯑꯃꯁꯨꯡ ꯏꯟꯁꯇꯤꯇ꯭ꯌꯨꯁꯅꯦꯜ ꯏꯊꯤꯛꯁ ꯀꯃꯤꯇꯤꯅ ꯊꯤꯒꯠꯂꯤ꯫ ꯑꯣꯐꯤꯁꯤꯌꯦꯜꯁꯤꯡ꯫ Drugs Controller General of India ꯑꯃꯁꯨꯡ ꯏꯟꯁꯇꯤꯇ꯭ꯌꯨꯁꯅꯦꯜ ꯏꯊꯤꯛꯁ ꯀꯃꯤꯇꯤꯅ ꯍꯟꯗꯛ ꯆꯦꯟꯅꯥꯏꯗ ꯀꯣꯚꯤꯗ-19 ꯚꯦꯛꯁꯤꯟ ꯇ꯭ꯔꯥꯌꯦꯜꯗ ꯁꯔꯨꯛ ꯌꯥꯕ ꯑꯃꯗ ꯚꯦꯛꯁꯤꯟ ꯑꯗꯨ ꯀꯥꯞꯁꯤꯜꯂꯨꯕꯗ ꯑꯣꯟꯅ ꯇꯩꯅꯕ ꯐꯜ ꯂꯥꯛꯄꯗꯒꯤ ꯑꯋꯥꯕ ꯃꯥꯌꯣꯛꯅꯔꯦ ꯍꯥꯏꯕꯒꯤ ꯊꯧꯗꯣꯛ ꯑꯗꯨꯒꯤ ꯃꯇꯥꯡꯗ ꯍꯧꯖꯤꯛ ꯊꯤꯒꯠꯂꯤ ꯍꯥꯏꯅ ꯐꯣꯡꯗꯣꯛꯈ꯭ꯔꯦ꯫ ꯄꯨꯅꯦꯗ ꯕꯦꯁ ꯇꯧꯕ ꯁꯦꯔꯝ ꯏꯟꯁꯇꯤꯇ꯭ꯌꯨꯠ ꯑꯣꯐ ꯏꯟꯗꯤꯌꯥ, SIIꯅ ꯆꯠꯊꯕ ꯚꯦꯛꯁꯤꯟ ꯇ꯭ꯔꯥꯌꯦꯜꯒꯤ ꯑꯍꯨꯝꯁꯨꯕ ꯐꯦꯖꯇ ꯁꯔꯨꯛ ꯌꯥꯕ ꯚꯣꯂꯟꯇꯤꯌꯔ ꯑꯃ ꯑꯣꯏꯔꯤꯕ ꯆꯍꯤ 40 ꯁꯨꯔꯕ ꯆꯦꯟꯅꯥꯏꯗ ꯕꯦꯁ ꯇꯧꯕ ꯕꯤꯖꯤꯅꯦꯁ ꯀꯟꯁꯜꯇꯦꯟꯠ ꯑꯗꯨꯗ ꯗꯣꯁ ꯑꯃ ꯀꯥꯞꯁꯤꯜꯂꯨꯕꯗ ꯃꯍꯥꯛ ꯇꯝꯊꯤꯕ ꯅ꯭ꯌꯨꯔꯣꯂꯣꯖꯤꯀꯦꯜ ꯑꯃꯁꯨꯡ ꯁꯥꯏꯀꯣꯂꯣꯖꯤꯀꯦꯜ ꯁꯤꯝꯇꯣꯝꯁꯤꯡ ꯂꯥꯛꯈꯤ꯫ ꯃꯗꯨꯒꯤꯗꯃꯛ ꯃꯉꯣꯟꯗ ꯂꯨꯄꯥ ꯀꯣꯇꯤ 5 ꯀꯝꯄꯦꯟꯁꯦꯁꯟ ꯄꯤꯅꯕ ꯂꯣ ꯐꯥꯔꯝ ꯑꯃꯅ ꯂꯤꯒꯦꯜ ꯅꯣꯇꯤꯁ ꯊꯥꯗꯨꯅ ꯇꯛꯁꯤꯜꯂꯛꯈꯤ꯫ ꯑꯣꯛꯇꯣꯕꯔ 1ꯗ ꯇ꯭ꯔꯥꯌꯦꯜ ꯁꯥꯏꯠ ꯑꯃ ꯑꯣꯏꯔꯤꯕ ꯆꯦꯟꯅꯥꯏꯒꯤ Sri Ramachandra Institute of Higher Education and Research, ꯁ꯭ꯔꯤꯍꯦꯔꯗ ꯃꯍꯥꯛ ꯚꯦꯛꯁꯤꯟ ꯑꯗꯨ ꯀꯥꯞꯈꯤ꯫ ꯂꯣ ꯐꯥꯔꯝ ꯑꯃꯅ ꯃꯍꯥꯛꯀꯤ ꯃꯥꯏꯀꯩꯗꯒꯤ Director General, ICMR, Drug Controller General of India, Central Drugs Standard Control Organisation, CEO, AstraZeneca UK, Professor Andrew Poland, Chief Investigator, Oxford Vaccine Trial ꯑꯃꯁꯨꯡ Sri Ramachandra Higher Education and Researchꯀꯤ vice ꯆꯥꯟꯁꯦꯂꯔꯗ legal notice ꯑꯃ ꯊꯥꯈ꯭ꯔꯦ꯫ ꯅꯨꯄꯥ ꯑꯗꯨꯅ ꯀꯝꯄꯦꯟꯁꯦꯁꯟ ꯑꯣꯏꯅ ꯂꯨꯄꯥ ꯀꯣꯇꯤ 5 ꯄꯤꯅꯕ ꯑꯃꯁꯨꯡ ꯚꯦꯛꯁꯤꯟ ꯑꯗꯨꯒꯤ ꯇꯦꯁꯇꯤꯡ, ꯃꯦꯅꯨꯐꯦꯛꯆꯔꯤꯡ ꯑꯃꯁꯨꯡ ꯗꯤꯁꯇ꯭ꯔꯤꯕ꯭ꯌꯨꯁꯟꯒꯤ ꯊꯕꯛ ꯈꯨꯗꯛꯇ ꯂꯦꯞꯅꯕ ꯇꯛꯁꯤꯜꯂꯛꯈꯤ꯫ ICMRꯒꯤ ꯗꯤꯕꯤꯖꯟ ꯑꯃ ꯑꯣꯏꯔꯤꯕ Epidemiology and Communicable Diseases, ECDꯒꯤ head doctor ꯁꯥꯃꯤꯔꯟ ꯄꯥꯟꯗꯦꯅ ꯍꯥꯏ, ꯍꯧꯖꯤꯛ ꯏꯟꯀ꯭ꯋꯥꯏꯔꯤꯒꯤ ꯃꯇꯝꯗ ꯍꯥꯊꯨ ꯍꯥꯊꯨ ꯍꯦꯛꯇ ꯃꯔꯝ ꯄꯤꯕ ꯍꯥꯏꯕꯁꯤ ꯂꯥꯟꯒꯅꯤ꯫ ꯏꯟꯁꯇꯤꯇ꯭ꯌꯨꯁꯅꯦꯜ ꯏꯊꯤꯛꯁ ꯀꯃꯤꯇꯤ ꯑꯃꯁꯨꯡ DCGI ꯑꯅꯤꯃꯛꯅ ꯃꯁꯤꯒꯤ ꯂꯣꯀꯦꯜ ꯂꯤꯡꯛ ꯑꯗꯨ ꯏꯟꯚꯦꯁꯇꯤꯒꯦꯁꯟ ꯇꯧꯔꯤ꯫ ꯀꯣꯚꯤꯗ-19ꯒꯤ ꯑꯣꯛꯁꯐꯣꯔꯗ ꯚꯦꯛꯁꯤꯟ ꯀꯦꯟꯗꯤꯗꯦꯠ ꯑꯃ ꯁꯥꯅꯕ SIIꯅ ꯕ꯭ꯔꯤꯇꯤꯁ ꯁ꯭ꯋꯤꯗꯤꯁ ꯐꯥꯔꯃꯥꯁꯨꯇꯤꯀꯦꯜ ꯖꯣꯏꯟꯠ ꯑꯦꯁꯇ꯭ꯔꯥꯖꯦꯅꯦꯀꯥꯒ ꯈꯨꯠꯁꯝꯅꯈꯤꯕꯅꯤ꯫ DCGIꯅ ꯁꯦꯞꯇꯦꯝꯕꯔ 11ꯗ ꯃꯈꯥ ꯇꯥꯅ ꯑꯣꯔꯗꯔ ꯑꯃ ꯊꯣꯛꯇ꯭ꯔꯤꯕ ꯐꯥꯎꯕ ꯁꯦꯔꯝ ꯏꯟꯁꯇꯤꯇ꯭ꯌꯨꯠ ꯑꯣꯐ ꯏꯟꯗꯤꯌꯥ, SIIꯗ ꯑꯣꯛꯁꯐꯣꯔꯗ ꯀꯣꯚꯤꯗ-19 ꯚꯦꯛꯁꯤꯟ ꯀꯦꯟꯗꯤꯗꯦꯠ ꯑꯁꯤꯒꯤ ꯐꯦꯖ 2 ꯑꯃꯁꯨꯡ 3ꯒꯤ ꯀ꯭ꯂꯤꯅꯤꯀꯦꯜ ꯇ꯭ꯔꯥꯌꯦꯜ ꯆꯠꯊꯅꯕ ꯑꯅꯧꯕ ꯔꯤꯀ꯭ꯔꯨꯠꯃꯦꯟꯠꯀꯤ ꯊꯕꯛ ꯆꯠꯊꯅꯕ ꯗꯤꯔꯦꯛꯁꯟ ꯄꯤꯈ꯭ꯔꯕꯅꯤ꯫ ꯃꯁꯤ ꯑꯇꯣꯞꯄ ꯂꯩꯕꯥꯛꯁꯤꯡꯗ ꯆꯠꯊꯕ ꯀ꯭ꯂꯤꯅꯤꯀꯦꯜ ꯇ꯭ꯔꯥꯌꯦꯜꯁꯤꯡꯗ ꯁꯔꯨꯛ ꯌꯥꯕꯁꯤꯡꯒꯤ ꯃꯔꯛꯇ ꯃꯐꯝ ꯈꯪꯗꯅ ꯑꯅꯥꯕ ꯌꯥꯎꯔꯛꯄꯗꯒꯤꯅꯤ ꯍꯥꯏꯈꯤ꯫ ꯑꯗꯨꯝ ꯑꯣꯏꯅꯃꯛ, ꯁꯦꯞꯇꯦꯝꯕꯔ 15ꯗ ꯁꯦꯔꯝ ꯏꯟꯁꯇꯤꯇ꯭ꯌꯨꯠ ꯑꯣꯐ ꯏꯟꯗꯤꯌꯥꯗ ꯇ꯭ꯔꯥꯌꯦꯜꯒꯤꯗꯃꯛ ꯄꯥꯔꯃꯤꯠ ꯄꯤꯈꯤ꯫ ꯅꯕꯦꯝꯕꯔ 21ꯗ ꯂꯣ ꯐꯥꯔꯝ ꯑꯗꯨꯅ ꯄꯤꯔꯛꯈꯤꯕ ꯅꯣꯇꯤꯁ ꯑꯗꯨꯗ ꯃꯈꯣꯏꯒꯤ ꯀ꯭ꯂꯥꯏꯟꯠꯅ ꯃꯉꯣꯟꯗ ꯀꯝꯄꯦꯟꯁꯦꯁꯟ ꯄꯤꯒꯗꯕꯅꯤ ꯍꯥꯏꯕ ꯋꯥꯐꯝ ꯄꯟꯈꯤ꯫ ꯑꯗꯨꯒ ꯑꯇꯣꯞꯄ ꯄꯥꯎ ꯑꯃꯅ, ꯚꯒꯕꯠ ꯒꯤꯇꯥꯕꯨ ꯀ꯭ꯂꯥꯁ ꯈꯨꯗꯤꯡꯃꯛꯇ ꯇꯝꯍꯟꯅꯕ ꯊꯥꯔꯛꯄ ꯀꯦꯁ ꯀꯛꯊꯠꯈ꯭ꯔꯦ꯫ ꯕ꯭ꯔꯍ꯭ꯃ ꯁꯪꯀꯔ ꯁꯥꯁꯇ꯭ꯔꯤ ꯀꯧꯕ ꯅꯨꯄꯥ ꯑꯃꯅ ꯄꯕ꯭ꯂꯤꯛ ꯏꯟꯇꯔꯦꯁ ꯂꯤꯇꯤꯒꯦꯁꯟ ꯑꯣꯏꯅ ꯚꯒꯕꯠ ꯒꯤꯇꯥꯕꯨ ꯀ꯭ꯂꯥꯁ ꯄꯨꯝꯅꯃꯛꯀꯤ ꯃꯍꯩꯔꯣꯏꯁꯤꯡꯗ ꯇꯝꯍꯟꯅꯕ ꯗꯤꯔꯦꯛꯁꯟ ꯄꯤꯌꯨ ꯍꯥꯏꯅ ꯊꯥꯔꯛꯈꯤꯕ ꯀꯦꯁ ꯑꯃ ꯑꯦꯂꯥꯍꯥꯕꯥꯗ ꯍꯥꯏ ꯀꯣꯔꯠꯅ ꯋꯥꯐꯝ ꯑꯁꯤ ꯃꯄꯨꯡ ꯐꯥꯅ ꯆꯠꯅꯕ ꯌꯥꯔꯣꯏ ꯑꯃꯁꯨꯡ ꯑꯔꯥꯟꯕꯅꯤ ꯍꯥꯏꯅ ꯐꯣꯡꯗꯣꯛꯂꯗꯨꯅ ꯀꯛꯊꯠꯈ꯭ꯔꯦ꯫ PIL civil number 22346/2020 ꯑꯗꯨꯒꯤ ꯔꯦꯁꯄꯣꯟꯗꯦꯟꯠꯁꯤꯡꯅ State of UP, Secretary Basic Educationꯒꯤ ꯈꯨꯠꯊꯥꯡꯗ ꯂꯈꯅꯧ ꯑꯦꯟ the ꯑꯗꯔꯁ ꯍꯥꯏꯕꯁꯤꯅꯤ꯫ ꯀꯦꯁ ꯑꯁꯤꯒꯤ ꯀꯥꯎꯟꯁꯤꯜꯗꯤ ꯃꯁꯥꯅ ꯑꯗꯨꯃꯛ ꯂꯦꯞꯆꯈꯤ꯫ ꯖꯁꯇꯤꯁ ꯄꯪꯀꯖ ꯃꯤꯊꯥꯜ ꯑꯃꯁꯨꯡ ꯖꯁꯇꯤꯁ ꯁꯧꯔꯚ ꯂꯚꯥꯅꯤꯌꯥꯒꯤ ꯕꯦꯟꯆ ꯑꯗꯨꯅ ꯕ꯭ꯔꯍ꯭ꯃ ꯁꯪꯀꯔ ꯁꯥꯁꯇ꯭ꯔꯤꯒꯤ ꯋꯥ ꯇꯥꯈꯤ꯫ ꯃꯍꯥꯛꯅ ꯚꯒꯕꯠ ꯒꯤꯇꯥꯕꯨ ꯁꯣꯁꯥꯏꯇꯤꯒꯤ ꯏꯟꯇꯔꯦꯁ ꯄꯨꯝꯅꯃꯛꯀꯤ ꯌꯦꯡꯂꯒ Basic Education to Higher Education ꯑꯣꯏꯅ ꯀ꯭ꯂꯥꯁ ꯄꯨꯝꯅꯃꯛꯀꯤ ꯃꯍꯩꯔꯣꯏꯁꯤꯡꯗ ꯁꯕꯖꯦꯛ ꯑꯃ ꯑꯣꯏꯅ ꯇꯥꯛꯄꯤ ꯇꯝꯕꯤꯕ ꯌꯥꯒꯅꯤ ꯍꯥꯏꯅ ꯄꯨꯈꯠꯈꯤ꯫ ꯕꯦꯟꯆ ꯑꯗꯨꯅ ꯀꯔꯤꯒꯨꯝꯕ ꯀꯦꯁ ꯊꯥꯔꯛꯂꯤꯕꯅ ꯚꯒꯕꯠ ꯒꯤꯇꯥꯕꯨ ꯏꯟꯇꯔꯃꯤꯗꯤꯌꯦꯠꯀꯤ ꯁꯦꯂꯦꯕꯁꯇ ꯁꯕꯖꯦꯛꯁꯤꯡꯒꯤ ꯃꯅꯨꯡꯗ ꯑꯃ ꯑꯣꯏꯅ ꯌꯥꯎꯍꯟꯕ ꯄꯥꯝꯂꯕꯗꯤ, ꯃꯍꯥꯛꯅ ꯕꯣꯔꯗ ꯑꯣꯐ ꯍꯥꯏ ꯁ꯭ꯀꯨꯜ ꯑꯃꯁꯨꯡ ꯏꯟꯇꯔꯃꯤꯗꯤꯌꯦꯠ ꯑꯦꯗꯨꯀꯦꯁꯟ ꯎꯠꯇꯔ ꯄ꯭ꯔꯗꯦꯁꯀꯨꯝꯕ ꯆꯨꯅꯕ ꯑꯣꯊꯣꯔꯤꯇꯤ ꯅꯠꯇ꯭ꯔꯒ ꯑꯇꯣꯞꯄ ꯕꯣꯔꯗ ꯑꯃꯗ ꯅꯠꯇ꯭ꯔꯒ ꯃꯔꯤ ꯂꯩꯅꯕ ꯌꯨꯅꯤꯚꯔꯁꯤꯇꯤꯗ ꯍꯥꯏꯕ ꯌꯥꯒꯅꯤ꯫ ꯃꯈꯣꯏꯅ ꯃꯍꯥꯛꯀꯤ ꯋꯥꯐꯝ ꯁꯕꯖꯦꯛꯁꯤꯡꯒꯤ ꯃꯅꯨꯡꯗ ꯑꯃ ꯑꯣꯏꯅ ꯌꯥꯎꯍꯟꯅꯕꯒꯤ ꯋꯥꯐꯝ ꯑꯗꯨ ꯅꯤꯡꯊꯤꯅ ꯈꯟꯅꯕ ꯌꯥꯒꯅꯤ ꯍꯥꯏꯈꯤ꯫ ꯊꯥꯔꯛꯂꯤꯕ ꯔꯤꯠ ꯄꯤꯇꯤꯁꯟ ꯑꯗꯨꯗꯤ ꯃꯄꯨꯡ ꯐꯥꯅ ꯆꯨꯅꯗ꯭ꯔꯦ ꯑꯃꯗꯤ ꯂꯥꯜꯂꯦ ꯍꯥꯏꯗꯨꯅ ꯍꯧꯈꯤꯕ ꯇꯥꯡ 25ꯗ ꯇꯥꯕ ꯑꯣꯔꯗꯔ ꯑꯃꯅ ꯀꯛꯊꯠꯈ꯭ꯔꯦ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣ ꯌꯦꯡꯕꯤꯔꯤꯕ ꯈꯨꯗꯤꯡꯃꯛꯄꯨ ꯊꯥꯒꯠꯆꯔꯤ꯫